ꯌꯥꯝꯅ ꯂꯥꯏꯕꯛ ꯊꯤꯕ ꯊꯧꯗꯣꯛ ꯑꯃꯗ ꯗꯤꯜꯂꯤꯒꯤ ꯃꯨꯁꯇꯐꯥꯕꯥꯗꯇ ꯂꯩꯕ ꯕꯤꯜꯗꯤꯡ ꯑꯃ ꯉꯁꯤ ꯑꯌꯨꯛ ꯅꯣꯡꯉꯥꯜꯂꯝꯗꯥꯏ ꯄꯨꯡ 3 ꯇꯥꯕ ꯃꯇꯝꯗ ꯅꯤꯡꯈꯥꯏꯔꯛꯄꯗꯒꯤ ꯃꯤꯑꯣꯏ 4 ꯂꯩꯈꯤꯗ꯭ꯔꯦ ꯀꯌꯥ ꯑꯃꯅ ꯑꯁꯣꯛ ꯑꯄꯟ ꯅꯪꯈ꯭ꯔꯦ ꯍꯥꯏꯔꯤ ꯗꯤꯜꯂꯤꯗꯒꯤ ꯐꯪꯕ ꯄꯥꯎꯅ ꯍꯥꯏ ꯍꯟꯗꯛ ꯃꯔꯛ ꯗꯤꯜꯂꯤꯗ ꯅꯣꯡ ꯀꯥ ꯍꯦꯟꯅ ꯆꯨꯕ ꯑꯗꯨꯅ ꯕꯤꯜꯗꯤꯡ ꯑꯁꯤ ꯀꯤꯟꯊꯔꯛꯈꯤꯕ꯭ꯔꯥ ꯍꯥꯏꯕꯒꯤ ꯆꯤꯡꯅꯕ ꯂꯩꯔꯤ ꯑꯊꯨꯕꯗ ꯗꯤꯜꯂꯤ ꯄꯨꯂꯤꯁꯅ ꯔꯦꯁꯀ꯭ꯌꯨ ꯇꯤꯝ ꯊꯥꯖꯤꯟꯗꯨꯅ ꯃꯤ ꯀꯟꯕꯒꯤ ꯊꯕꯛ ꯆꯪꯁꯤꯟꯕ ꯍꯧꯈ꯭ꯔꯦ ꯃꯤꯑꯣꯏ 14 ꯑꯃꯗꯤ ꯔꯦꯁꯀ꯭ꯌꯨ ꯇꯧꯕ ꯉꯝꯈ꯭ꯔꯦ ꯑꯗꯨꯃꯛꯄꯨ ꯃꯤꯑꯣꯏ 10 ꯔꯣꯝꯗꯤ ꯍꯧꯖꯤꯛ ꯑꯀꯥꯏꯕ ꯌꯨꯝ ꯑꯗꯨꯅ ꯅꯟꯁꯤꯟꯗꯨꯅ ꯂꯩꯕ ꯃꯥꯜꯂꯤ ꯍꯥꯏꯔꯤ ꯕꯤꯜꯗꯤꯡ ꯑꯗꯨꯒ ꯊꯪꯅꯕ ꯌꯨꯝꯂꯣꯟꯅꯕꯗ ꯂꯩꯕ ꯃꯤꯑꯣꯏ ꯑꯃꯅ ꯐꯣꯡꯗꯣꯔꯛꯄꯗ ꯕꯤꯜꯗꯤꯡ ꯑꯗꯨꯗ ꯑꯍꯜ ꯑꯣꯏꯔꯕ ꯃꯤꯑꯣꯏ ꯑꯅꯤꯒ ꯃꯈꯣꯏꯒꯤ ꯃꯃꯧ ꯑꯅꯤꯒ ꯂꯩꯕꯅꯤ ꯃꯁꯨ ꯄꯨꯟꯅ 3ꯅꯤ ꯃꯈꯣꯏꯁꯤꯡ ꯑꯗꯨꯒꯤ ꯃꯔꯝꯗ ꯀꯔꯤꯒꯨꯝꯕ ꯑꯃꯠꯇ ꯈꯪꯕ ꯉꯝꯗ꯭ꯔꯦ ꯍꯥꯏꯔꯤ ꯄꯟꯕ ꯌꯥꯕꯗꯤ ꯍꯧꯈꯤꯕ ꯆꯌꯣꯜꯗꯁꯨ ꯗꯤꯜꯂꯤꯒꯤ ꯃꯙꯨꯔ ꯕꯤꯍꯥꯔꯗ ꯃꯊꯣꯟ 6 ꯋꯥꯡꯕ ꯕꯤꯜꯗꯤꯡ ꯑꯃ ꯅꯤꯡꯈꯥꯏꯔꯛꯄꯗꯒꯤ ꯃꯤꯑꯣꯏ ꯑꯃ ꯁꯤꯔꯒ 2ꯅ ꯑꯁꯣꯛ ꯑꯄꯟ ꯅꯪꯈꯤꯕ ꯂꯩꯈ꯭ꯔꯕꯅꯤ